ꯇꯥꯔꯗꯤ ꯑꯩ ꯀꯞꯂ ꯂꯦꯞꯈ꯭ꯔꯦ ꯑꯗꯨꯕꯨ ꯑꯩ ꯉꯁꯤꯗꯤ ꯀꯞꯂꯦ ꯅꯪꯒꯤ ꯄꯤꯁꯤꯗꯤ ꯅꯪꯒꯤ ꯅꯃꯥꯡꯗꯗꯤ ꯑꯩ ꯎꯅꯤꯡꯗꯕꯅꯤ ꯑꯩ ꯀꯞꯂꯦ ꯑꯩ ꯋꯥꯔꯦ ꯅꯪꯉꯣꯟꯗꯗꯤ ꯈꯪꯍꯟꯅꯤꯡꯗꯕꯅꯤ ꯅꯪ ꯑꯗꯨꯃꯥꯏꯅ ꯋꯥꯈꯜ ꯈꯟꯖꯤꯜꯂꯒ ꯂꯩꯔꯅꯨ ꯀꯩꯗꯧꯔꯒꯦ ꯑꯩꯁꯨ ꯃꯩꯁꯥ ꯐꯪꯉꯤ ꯅꯪꯅ ꯑꯗꯨꯝꯅ ꯇꯧꯔꯒ ꯄ꯭ꯂꯤꯖ damn my pen but ꯅꯪꯗꯤ ꯑꯩꯅ ꯄꯤꯈꯤꯕ ꯑꯋꯥꯕ ꯆꯩꯅꯥ ꯃꯌꯥꯝꯗꯨꯅ ꯅꯪ ꯑꯦꯟꯇꯤ ꯗꯤꯄ꯭ꯔꯦꯁꯟ ꯇꯦꯕ꯭ꯂꯦꯠ ꯄꯦꯔꯣꯛꯁꯤꯗꯤꯟꯁꯤ ꯐꯥꯎ ꯅꯪ ꯆꯥꯔꯕ ꯄꯨꯟꯁꯤꯒꯤ ꯃꯤꯀꯨꯞ ꯈꯨꯗꯤꯡ ꯑꯩꯅ ꯅꯪꯕꯨ ꯏꯟꯊꯣꯛꯇꯨꯅ ꯂꯥꯛꯄꯅꯤ ꯀꯔꯝꯅ ꯊꯥꯖꯅꯤ ꯍꯧꯖꯤꯛꯈꯛ ꯅꯨꯡꯁꯤ ꯍꯥꯏꯔꯒ ꯑꯗꯨꯕꯨ ꯑꯩꯒꯤ ꯋꯥꯁꯦ ꯅꯪ ꯑꯝꯇꯗꯤ ꯇꯥꯈꯣ ꯃꯝꯁꯤꯜꯂꯛꯂꯦ ꯃꯇꯝꯁꯤ ꯃꯥꯜꯂꯦ ꯅꯣꯡꯉꯥꯜꯍꯜꯂꯁꯤ ꯑꯃꯝꯕ ꯄꯨꯝꯕ ꯀꯣꯛꯈꯤꯅꯕ ꯑꯩ ꯇꯥꯔꯔꯣꯏꯒꯦ ꯅꯪꯒꯤ ꯋꯥꯗꯣ ꯇꯥꯕ ꯄꯥꯝꯗ꯭ꯔꯦ ꯊꯃꯣꯏꯅ ꯉꯁꯤꯁꯨ ꯇꯥꯔꯣꯏ ꯍꯌꯦꯡꯁꯨ ꯇꯥꯔꯣꯏ ꯆꯍꯤ ꯀꯌꯥꯒꯤ ꯃꯇꯨꯡꯗꯁꯨ ꯇꯥꯔꯔꯣꯏꯒꯦ ꯅꯪꯁꯨ ꯃꯍꯧꯁꯥꯒꯨꯝ ꯇꯨꯃꯤꯟ ꯂꯩꯈ꯭ꯔꯣ ꯇꯞꯍꯜꯂꯕꯅꯤ ꯑꯩꯒꯤ ꯋꯥꯁꯦ